ꯀꯣꯝꯄ꯭ꯔꯦꯛꯁꯦ ꯂꯩꯔꯛꯑꯕꯅꯦ ꯀꯣꯝꯄ꯭ꯔꯦꯛꯁꯤꯁꯨ ꯏꯁꯥꯒꯤ ꯑꯍꯧꯕꯗꯒꯤ ꯍꯦꯛꯄꯅꯤ ꯅꯨꯡꯁꯤꯔꯦ ꯈꯤꯇꯪ ꯂꯣꯏꯔꯦ ꯁꯤꯗ ꯍꯥꯎꯇꯕꯗꯣ ꯍꯥꯎꯇ꯭ꯔꯕ ꯑꯗꯨꯅꯤ ꯉꯁꯤꯗꯤ ꯀꯥꯡꯁꯣꯏ ꯊꯣꯡꯕ ꯑꯣꯏꯅ ꯆꯥꯔꯒꯦꯅ ꯇꯧꯔꯦ ꯀꯥꯡꯁꯣꯏꯁꯤꯅ ꯍꯋꯥꯏ ꯊ꯭ꯔꯥꯛꯋꯣ ꯉꯥ ꯑꯌꯥꯏꯕꯋꯣ ꯀꯩꯅꯣ ꯇꯧꯔ ꯊꯣꯡꯉꯦ ꯑꯗꯨꯒ ꯁꯤꯅ ꯕꯣꯔꯥꯅꯦ ꯀꯣꯠꯅꯕꯅ ꯁꯤꯗ ꯂꯩꯔꯦ ꯁꯤꯡꯖꯨꯒ ꯆꯥꯛꯀ ꯁꯤꯡꯖꯨ ꯃꯌꯥꯝꯁꯦ ꯆꯥꯗꯣꯏꯅꯤ ꯂꯣꯏꯅ ꯍꯧꯖꯔꯒꯦ ꯀꯥꯡꯁꯣꯏ ꯍꯥꯟꯅ ꯆꯥꯒꯦ ꯀꯪꯕ ꯉꯥꯛꯇ ꯇꯧꯕꯁꯨ ꯅꯨꯡꯉꯥꯏꯇꯦꯅ ꯑꯩꯅ ꯀꯥꯡꯁꯣꯏ ꯈꯔ ꯊꯣꯡꯕꯅꯤꯅ
먹어줘야 좀 좋아. 맛있게 먹자.
ꯁꯤꯡꯖꯨꯁꯦ ꯌꯥꯝ ꯍꯥꯎꯋꯦ ꯃꯌꯥ ꯂꯣꯏ ꯁꯨꯔꯝꯃꯤꯅ ꯈꯨꯍꯥꯎ ꯑꯃ ꯇꯧꯋꯦ ꯑꯩ ꯍꯤꯡꯒꯣꯜꯗ ꯍꯦꯛꯄꯅꯦ ꯍꯋꯥꯏ ꯊꯔꯥꯛꯇꯒꯤ ꯀꯣꯝꯄ꯭ꯔꯦꯛꯇꯒꯤ ꯇꯣꯅꯤꯡꯈꯣꯛꯇꯒꯤ ꯑꯩ ꯍꯤꯡꯒꯣꯜꯗ ꯍꯦꯛꯄꯅꯦ ꯀꯥꯡꯁꯣꯏꯕꯨꯗꯤ ꯆꯥꯛꯇ ꯇꯣꯠꯄꯅ ꯍꯦꯟꯅ ꯍꯥꯎꯋꯦ ꯁꯤꯡꯖꯨꯁꯦ
ꯁꯤꯡꯖꯨꯁꯦ ꯌꯥꯝ ꯄꯥꯝꯃꯦꯕ ꯃꯌꯥꯝ ꯅꯨꯡꯁꯤꯕꯤꯗꯨꯅ ꯂꯥꯏꯛ ꯑꯃꯃꯝꯇ ꯇꯧꯕꯤꯔꯝꯃꯣ